ꯋꯥꯔꯤ ꯆꯐꯨꯅ ꯇꯥꯕꯤꯔꯤꯕꯁꯤꯡꯕꯨ ꯇꯔꯥꯝꯅ ꯑꯣꯛꯆꯔꯤ꯫ ꯉꯁꯤꯒꯤ ꯇꯥꯡꯀꯛ ꯑꯁꯤ ꯍꯧꯖꯗ꯭ꯔꯤꯉꯩꯗ ꯇꯥꯕꯤꯔꯤꯕꯁꯤꯡꯗ ꯅꯤꯡꯁꯤꯡꯖꯕ ꯑꯃꯅ, ꯋꯥꯔꯤ ꯑꯁꯤ ꯀꯅꯥꯒꯨꯝꯕ ꯑꯃꯠꯇꯒ ꯃꯔꯤ ꯂꯩꯅꯖꯗꯦ꯫ ꯄꯨꯝꯅꯃꯛ ꯋꯥꯈꯜꯅ ꯁꯥꯒꯠꯆꯕ ꯉꯥꯛꯇꯅꯤ꯫ ꯂꯧꯕꯤꯔꯁꯤ ꯊꯥꯗꯣꯏ ꯋꯥꯍꯦꯡꯕꯝꯒꯤ ꯂꯧꯇꯥꯡꯁꯪ ꯑꯍꯨꯝꯁꯨꯕ ꯇꯥꯡꯀꯛ꯫ ꯁꯈꯤ ꯁꯣꯝꯗꯗꯤ ꯃꯩ ꯍꯧꯕ ꯃꯈꯩ ꯁꯥꯎꯔꯦ꯫ ꯑꯗꯨꯕꯨ ꯑꯀꯣꯟꯕꯗ ꯋꯥꯈꯜ ꯑꯃꯨꯛꯁꯨ ꯈꯜꯂꯛꯏ꯫ ꯃꯗꯨꯗꯤ ꯃꯥꯅ ꯄꯥꯝꯂꯤꯕ, ꯃꯥꯒꯤ ꯁꯥꯟꯅꯅꯤꯡꯂꯤꯕ ꯃꯑꯣꯡ ꯑꯁꯤ ꯐꯪꯅꯅꯕ ꯄꯥꯝꯕꯩ ꯑꯃ ꯑꯣꯏꯔꯦ ꯍꯥꯏꯅ꯫ ꯃꯍꯥꯛꯅ ꯄꯥꯝꯕꯗꯤ ꯊꯣꯏꯅꯨ ꯇꯝꯊꯤꯅ ꯑꯣꯠꯂꯕ ꯃꯇꯨꯡꯗ ꯅꯤꯡꯁꯥ ꯁꯣꯔ ꯑꯗꯨꯕꯨ ꯁꯠꯄꯗꯨꯅꯤ꯫ ꯃꯗꯨꯃꯛꯅ ꯃꯍꯥꯛ ꯄꯦꯟꯗ꯭ꯔꯕꯁꯨ ꯇꯛꯁꯤ ꯁꯣꯟꯗꯨꯅ ꯂꯩꯍꯧꯔꯤꯕꯅꯤ꯫ ꯁꯣꯝꯗꯁꯨ ꯌꯨꯝꯗ ꯆꯪꯂꯛꯂꯕ ꯑꯍꯜ ꯑꯗꯨ ꯅꯍꯥ ꯑꯅꯤꯗꯨꯅ ꯁꯦꯕꯥ ꯇꯧꯔꯤ꯫ ꯃꯇꯝ ꯑꯁꯤꯁꯨ ꯅꯣꯡ ꯄꯨꯔꯥ ꯉꯥꯜꯂꯦ ꯍꯥꯏꯕ ꯌꯥꯔꯦ꯫ ꯅꯥꯛ ꯌꯦꯠꯇꯒꯤ ꯎꯆꯦꯛ ꯌꯀꯥꯏꯔꯛꯄꯒꯤ ꯃꯈꯣꯜ ꯀꯌꯥꯁꯨ ꯇꯥꯔꯤ꯫ ꯃꯗꯨꯒꯤ ꯃꯅꯨꯡꯗ ꯄꯦꯝꯆꯥꯗꯤ ꯁꯨꯠ ꯁꯨꯠ ꯀꯞꯂꯗꯨꯅ ꯃꯕꯣꯛ ꯑꯗꯨꯕꯨ ꯅꯨꯡꯁꯤꯅ ꯌꯦꯡꯖꯔꯤ꯫ ꯃꯇꯧ ꯑꯗꯨꯗ ꯎꯄꯥꯏ ꯂꯩꯇ꯭ꯔꯕ, ꯁꯣꯟꯕꯗꯒꯤ ꯁꯣꯜꯂꯕ ꯑꯍꯜ ꯊꯣꯏꯅꯨ ꯑꯗꯨ ꯃꯁꯨꯒꯤ ꯃꯀꯣꯛꯇ ꯅꯥꯜꯂ ꯅꯥꯜꯂꯗꯨꯅ ꯀꯞꯀꯅꯨ ꯍꯥꯏꯕꯒꯤ ꯃꯑꯣꯡ ꯇꯧꯔꯤ꯫ ꯑꯗꯨꯒ ꯀꯔꯤ ꯀꯝꯗꯧꯅ ꯀꯩꯗꯧꯈ꯭ꯔꯕꯅꯣ ꯀꯔꯤꯝꯇ ꯈꯪꯗꯕ ꯄꯥꯏꯈꯣꯝꯕꯁꯨ ꯇꯤꯉꯛ ꯇꯤꯉꯛ ꯌꯦꯡꯗꯨꯅ ꯂꯩꯔꯤ꯫ ꯑꯗꯨꯕꯨ ꯊꯧꯗꯣꯛꯇꯨꯒꯤ ꯋꯥꯔꯤ ꯄꯨꯝꯕꯗꯨ ꯇꯞꯅ ꯍꯪꯂꯛꯏ꯫ ꯄꯥꯏꯈꯣꯝꯕꯅ, "ꯏꯕꯣꯛ, ꯊꯧꯗꯣꯛꯁꯤꯕꯨ ꯀꯝꯗꯧꯅ?" ꯃꯗꯨꯗ ꯊꯣꯏꯅꯨ ꯋꯥꯅ ꯋꯥꯅ ꯁꯣꯔ ꯍꯣꯜꯂꯤꯕ ꯑꯗꯨ ꯈꯔ ꯁꯦꯝ ꯁꯥꯔꯒ ꯃꯁꯨꯁꯤꯡ ꯑꯗꯨꯗ ꯋꯥꯔꯤ ꯂꯤꯔꯛꯏ꯫ "ꯐꯠꯇꯕꯒꯤ ꯃꯅꯥꯏꯗꯤ ꯐꯠꯂꯣꯏ, ꯁꯥꯁꯤꯟꯅꯕꯒꯤ ꯊꯧꯑꯣꯡꯗꯤ ꯂꯥꯏꯅꯁꯨ ꯌꯥꯔꯣꯏ꯫ ꯑꯗꯨꯒ ꯑꯆꯨꯝꯕꯒꯤꯗꯃꯛꯇꯗꯤ ꯏꯁꯣꯔ ꯁꯣꯏꯗꯅ ꯂꯩꯒꯅꯤ꯫ ꯉꯁꯤ ꯊꯣꯛꯂꯤꯕ ꯊꯧꯗꯣꯛꯁꯤ ꯃꯃꯥꯡꯉꯩ ꯑꯩꯒ ꯊꯧ ꯄꯨꯃꯤꯟꯅꯔꯝꯕ ꯑꯃꯈꯛꯅ ꯑꯩꯉꯣꯟꯗ ꯃꯤꯍꯨ ꯑꯣꯏꯗꯨꯅ ꯁꯤꯜꯂꯛꯄ ꯊꯧꯔꯥꯡ ꯉꯥꯛꯇꯅꯤ꯫ ꯃꯍꯥꯛꯀꯤ ꯑꯔꯥꯟꯕ ꯑꯁꯣꯏꯕ ꯑꯗꯨꯕꯨ ꯑꯩꯅ ꯇꯥꯛꯂꯨꯕꯒꯤꯗꯃꯛ ꯑꯁꯨꯛ ꯀꯨꯏꯕ ꯃꯇꯝꯁꯤ ꯃꯥꯅ ꯑꯩꯕꯨ ꯈꯨꯗꯨꯝ ꯆꯟꯅꯅꯕ ꯁꯦꯝ ꯁꯥꯔꯛꯈꯤꯕꯅꯤ꯫ ꯑꯗꯨꯕꯨ ꯑꯩ ꯍꯧꯖꯤꯛꯁꯨ ꯅꯥ ꯆꯨꯡꯗꯦ꯫ ꯏꯁꯨ ꯑꯁꯤꯒꯤꯗꯃꯛ ꯈꯜꯂꯒ ꯑꯩ ꯄꯨꯝꯅꯃꯛꯁꯤ ꯉꯥꯛꯊꯣꯛꯂꯝꯒꯦ ꯈꯟꯅ ꯁꯤꯕ ꯌꯥꯔꯕ ꯑꯩ ꯁꯤꯅꯤꯡꯗ꯭ꯔꯤꯕꯅꯤ꯫" ꯄꯥꯏꯈꯣꯝꯕꯅ, "ꯑꯗꯨꯅ ꯑꯣꯏꯕ ꯇꯥꯏ ꯄꯦꯝꯆꯥꯕꯨꯁꯨ ꯈꯨꯗꯨꯝ ꯆꯟꯅꯅꯕ ꯍꯣꯠꯅꯔꯝꯂꯤꯕꯁꯦ꯫ ꯃꯗꯨ ꯇꯥꯕꯗ ꯊꯣꯏꯅꯨ ꯃꯃꯤꯠ ꯃꯅꯥ ꯂꯪꯊꯣꯛꯇꯨꯅ ꯃꯁꯨꯗ ꯌꯦꯡꯏ꯫ ꯃꯐꯤ ꯃꯔꯣꯜ ꯆꯣꯠꯂꯤ ꯃꯥꯂꯤ ꯇꯧꯔꯤꯕ ꯑꯗꯨꯗ ꯅꯥꯜꯂꯒ ꯍꯥꯏꯔꯛꯏ, "ꯑꯕꯣꯛ ꯏꯕꯦꯝꯃ, ꯅꯪꯕꯨ ꯀꯔꯤ ꯈꯨꯗꯣꯡꯊꯤꯕ ꯇꯥꯔꯨꯔꯒꯦ?" ꯃꯇꯝ ꯑꯗꯨꯗ ꯑꯉꯥꯡ ꯑꯣꯏꯔꯤꯕ ꯄꯦꯝꯆꯥ ꯃꯈꯣꯜ ꯊꯣꯛꯅ ꯀꯞꯂꯛꯏ꯫ ꯑꯗꯨꯒ ꯋꯥꯔꯤ ꯑꯗꯨ ꯇꯝꯕꯒꯤ ꯃꯍꯨꯠꯇ ꯍꯤꯛꯅ ꯍꯤꯛꯅ ꯀꯞꯂꯛꯏ꯫ ꯄꯦꯝꯆꯥꯅ ꯍꯥꯏꯔꯛꯏ, "ꯕꯣꯕꯣꯛ, ꯑꯩ ꯌꯥꯝ ꯀꯤꯌꯦ꯫" ꯑꯗꯨꯕꯨ ꯄꯥꯏꯈꯣꯝꯕꯅ ꯎꯔꯛꯄ, ꯈꯪꯂꯛꯄ ꯄꯨꯝꯕꯗꯤ ꯑꯍꯜ ꯑꯗꯨꯗ ꯁꯤꯠ ꯅꯥꯟꯅ ꯂꯤꯔꯤ꯫ ꯑꯁꯨꯝꯅ ꯅꯨꯃꯤꯠ ꯑꯁꯤꯃꯗꯤ ꯃꯈꯣꯏ ꯑꯍꯨꯝ ꯑꯍꯜ ꯑꯗꯨꯒꯤ ꯁꯦꯕꯥ ꯇꯧꯗꯨꯅ ꯂꯩꯔꯦ꯫ ꯅꯨꯃꯤꯗꯥꯡꯒꯤ ꯃꯇꯝ ꯑꯣꯏꯁꯤꯜꯂꯛꯄ ꯀꯥꯟꯗꯗꯤ ꯄꯦꯝꯆꯥ ꯋꯥꯈꯜ ꯄꯤꯛꯁꯤꯜꯂꯛꯄ ꯍꯧꯔꯛꯂꯦ꯫ ꯃꯗꯨ ꯃꯍꯥꯛꯀꯤ ꯃꯕꯣꯛ ꯊꯣꯏꯅꯨꯅ ꯈꯪꯗꯕ ꯅꯠꯇꯦ꯫ ꯑꯗꯨꯒ ꯄꯥꯏꯈꯣꯝꯕꯅꯗꯤ ꯀꯅꯥꯁꯨ ꯂꯩꯇ꯭ꯔꯕ ꯃꯈꯣꯏꯒꯤꯗꯃꯛ ꯈꯜꯂꯒ ꯃꯐꯝ ꯑꯁꯤꯗ ꯂꯦꯡꯗꯅ ꯂꯩꯔꯤꯕꯅꯤ꯫ ꯌꯥꯆꯪꯂꯛꯄ ꯃꯇꯝ ꯑꯣꯏꯔꯛꯄ ꯑꯁꯤꯗꯗꯤ ꯄꯥꯏꯈꯣꯝꯕꯁꯨ ꯃꯌꯨꯝꯗ ꯄꯥꯎ ꯑꯃꯠꯇ ꯄꯤꯔꯝꯒꯦ, ꯑꯗꯨꯒ ꯑꯃꯨꯛ ꯊꯨꯅ ꯂꯥꯛꯀꯦ ꯍꯥꯏꯗꯨꯅ ꯆꯠꯈ꯭ꯔꯦ꯫ ꯍꯧꯖꯤꯛ ꯃꯁꯨ ꯃꯕꯦꯟꯗꯃꯛ ꯉꯥꯏꯔꯦ ꯈꯥꯡꯄꯣꯛꯁꯪ ꯑꯁꯤꯗ꯫ ꯃꯇꯝ ꯑꯗꯨꯗ ꯃꯁꯨ ꯑꯗꯨꯅ ꯃꯊ꯭ꯋꯥꯏ ꯌꯥꯝꯅ ꯋꯥꯕ ꯃꯑꯣꯡꯗ ꯃꯕꯣꯛꯇ ꯄꯥꯎ ꯇꯝꯂꯛꯏ, "ꯕꯣꯕꯣꯛ, ꯉꯔꯥꯡ ꯑꯍꯤꯡꯗꯣ ꯑꯩ ꯏꯁꯤꯡꯗ ꯏꯔꯥꯛꯅꯔꯤꯅꯤꯅꯦ꯫" ꯃꯁꯨꯒꯤ ꯋꯥꯗꯨ ꯇꯥꯕꯗ ꯃꯕꯣꯛ ꯑꯗꯨꯗꯤ ꯂꯋꯥꯏꯗ ꯈꯨꯠ ꯍꯥꯞꯂꯦ꯫ ꯑꯗꯨꯁꯨ ꯃꯤꯠꯇ ꯀꯩ ꯀꯩꯅꯣ ꯌꯥꯝ ꯎꯏ꯫ ꯃꯇꯝ ꯑꯗꯨꯗ ꯈꯪꯂꯦ, ꯃꯗꯨꯗꯤ ꯃꯁꯨ ꯑꯗꯨꯗꯁꯨ ꯐꯠꯇ꯭ꯔꯕ ꯁꯈꯤꯅ ꯂꯃꯟ ꯈꯨꯝꯅꯅꯕ ꯍꯣꯠꯅꯔꯦ ꯍꯥꯏꯕꯁꯦ꯫ ꯍꯟꯗꯛꯇꯤ ꯍꯛꯆꯥꯡ ꯁꯣꯜꯂꯕꯁꯨ ꯁꯣꯟꯅ ꯁꯈꯤꯅꯗꯤ ꯉꯝꯍꯜꯂꯔꯣꯏ ꯈꯟꯗꯨꯅ ꯊꯣꯏꯅꯨ ꯄꯨꯝꯅꯃꯛ ꯃꯥꯌꯣꯛꯅꯅꯕ ꯁꯦꯝ ꯁꯥꯔꯒꯦ ꯈꯜꯂꯦ꯫ ꯑꯁꯨꯝꯅ ꯃꯁꯨ ꯑꯗꯨꯗ ꯍꯥꯏꯔꯛꯏ, "ꯕꯣꯕꯣꯛꯀꯤ ꯊꯣꯏꯕꯤ, ꯌꯦꯡꯉꯣꯏ, ꯑꯩꯒꯤ ꯂꯨꯈꯣꯝꯗ ꯂꯩꯔꯤꯕ ꯊꯥꯡꯒꯣꯜ ꯑꯁꯦ ꯂꯧꯊꯣꯔꯛꯎ, ꯑꯗꯨꯒ ꯑꯩꯈꯣꯏꯒꯤ ꯁꯅꯥꯃꯍꯤꯒꯤ ꯂꯥꯏꯃꯥꯡ ꯑꯗꯨꯗ ꯂꯩ ꯇꯔꯦꯠ ꯊꯣꯛꯅ ꯆꯤꯡꯉꯨ꯫ ꯃꯗꯨ ꯆꯤꯡꯂꯕ ꯃꯇꯨꯡꯗ ꯅꯕꯨꯛꯅꯤꯡꯗ ꯆꯦꯠꯅ ꯏꯁꯣꯔꯕꯨ ꯅꯤꯡꯖꯔꯒ ꯂꯩꯕꯥꯛ ꯑꯗꯨꯅ ꯁꯦꯝꯕ ꯂꯩꯁꯥ ꯑꯃ ꯅꯪꯒꯤ ꯅꯔꯥꯏꯕꯛ ꯑꯗꯨꯗ ꯐꯖꯅ ꯅꯝꯁꯤꯜꯂꯨ꯫ ꯉꯁꯤꯗꯤ ꯏꯁꯨ ꯏꯕꯦꯟꯒꯤ ꯊꯧꯅꯥꯅ ꯌꯦꯛꯅꯕ ꯂꯥꯡꯒꯣꯏ ꯆꯠꯂꯁꯤ꯫" ꯑꯁꯨꯝꯅ ꯃꯁꯨ ꯃꯕꯦꯜ ꯑꯅꯤꯗꯤ ꯁꯦꯝ ꯁꯥꯔꯦ꯫ ꯁꯦꯝ ꯁꯥꯔꯤꯕꯒꯤ ꯃꯔꯝꯁꯨ ꯃꯕꯣꯛ ꯑꯗꯨꯅ ꯁꯤꯠ ꯅꯥꯟꯅ ꯇꯝꯂꯦ꯫ ꯃꯇꯝ ꯑꯗꯨꯗ ꯃꯈꯣꯏꯒꯤ ꯃꯃꯥꯡ ꯊꯣꯡ ꯑꯗꯨꯗ ꯑꯍꯨꯝꯂꯛ ꯊꯤꯜꯂꯛꯏ꯫ ꯄꯦꯝꯆꯥꯗꯤ ꯅꯧꯔꯤꯕ ꯑꯉꯥꯡ ꯑꯣꯏꯕꯅꯤꯅ ꯃꯈꯣꯜ ꯑꯗꯨ ꯇꯥꯕꯗ ꯈꯪꯄ꯭ꯔꯦꯛ ꯈꯪꯏ꯫ ꯑꯗꯨꯕꯨ ꯀꯔꯤꯁꯨ ꯊꯧꯁꯥꯗꯕ ꯃꯑꯣꯡꯗ ꯈꯣꯟ ꯈꯔ ꯀꯜꯂꯞꯅ ꯃꯕꯣꯛꯅ ꯑꯁꯨꯝꯅ ꯀꯧꯏ, "ꯍꯩ, ꯀꯅꯥꯅꯣ ꯊꯣꯡꯗ ꯊꯤꯜꯂꯤꯕꯗꯣ?" ꯃꯄꯥꯟꯗꯒꯤ ꯊꯣꯡ ꯊꯤꯜꯂꯛꯂꯤꯕ ꯃꯤꯑꯣꯏ ꯑꯗꯨꯅ ꯑꯁꯨꯝꯅ ꯍꯥꯏꯔꯛꯏ, "ꯑꯩꯅꯦ, ꯑꯩꯅꯦ ꯄꯥꯏꯈꯣꯝꯕ꯫" ꯄꯦꯝꯆꯥꯗꯤ ꯃꯍꯥꯛꯀꯤ ꯊꯋꯥꯏ ꯀꯟꯕꯤꯈꯤꯕ ꯃꯕꯨꯡꯗꯨꯅꯤ ꯍꯥꯏꯗꯨꯅ ꯃꯣꯃꯣꯟ ꯅꯣꯛꯆꯩ꯫ ꯑꯗꯨꯕꯨ ꯑꯍꯜ ꯑꯣꯏꯔꯕ ꯊꯣꯏꯅꯨꯅꯗꯤ ꯆꯤꯡꯅꯕ ꯄꯣꯛꯂꯦ꯫ "ꯅꯪꯕꯨ ꯀꯨꯏꯔꯛꯑꯣꯏ ꯍꯥꯏꯔꯝꯕꯗꯥꯏꯅꯦ?" ꯑꯁꯨꯝꯅ ꯊꯣꯏꯅꯨꯅ ꯆꯤꯡꯅꯔꯞ ꯇꯧꯅ ꯍꯪꯉꯤ꯫ ꯍꯟꯗꯛꯃꯨꯛꯁꯨ ꯆꯤꯡꯅꯕ ꯈꯣꯟꯖꯦꯜ ꯑꯃꯗ ꯈꯨꯝꯂꯛꯏ, "ꯑꯩꯅꯦ ꯕꯣꯕꯣꯛ, ꯄꯥꯏꯈꯣꯝꯕꯅꯦ, ꯊꯣꯡꯁꯦ ꯑꯃꯨꯛꯇ ꯍꯥꯡꯉꯣ꯫" ꯄꯦꯝꯆꯥꯗꯤ ꯃꯕꯣꯛꯇ ꯍꯥꯏꯐꯦꯠ ꯌꯦꯡꯂꯝꯂꯒ ꯊꯣꯡ ꯑꯗꯨ ꯍꯥꯡꯂꯨꯒꯦ ꯆꯠꯀꯦ ꯇꯧꯏ꯫ ꯑꯗꯨꯕꯨ ꯊꯣꯏꯅꯨ ꯈꯨꯗꯥꯡ ꯑꯗꯨ ꯄꯥꯏꯔꯒ ꯂꯥꯡꯒꯅꯨ ꯍꯥꯏꯕꯒꯤ ꯏꯪꯒꯤꯠ ꯄꯤꯔꯤ꯫ ꯑꯃꯨꯛꯀꯁꯨ ꯊꯣꯏꯅꯨ ꯋꯥꯍꯪ ꯃꯆꯥ ꯑꯃ ꯑꯃꯨꯛ ꯍꯪꯉꯤ, "ꯊꯦꯡꯅ ꯂꯥꯛꯇꯣꯏ ꯑꯣꯏꯔꯗꯤ ꯌꯨꯝꯗ ꯂꯩꯖꯔꯨꯔꯣ, ꯆꯠꯂꯣ꯫" ꯑꯁꯨꯝꯅ ꯍꯦꯛ ꯍꯥꯏꯔꯨꯕ ꯀꯥꯟ ꯑꯗꯨꯗꯗꯤ ꯁꯥꯎꯔꯞ ꯇꯧꯕ ꯈꯣꯟꯖꯦꯜꯗ ꯍꯥꯏꯔꯛꯏ, "ꯑꯩ ꯆꯪꯉꯛꯀꯦ, ꯊꯣꯡ ꯍꯥꯡꯉꯨ ꯍꯥꯏꯕ!" ꯑꯁꯤꯒꯨꯝꯕ ꯋꯥꯍꯩ ꯑꯁꯤꯗꯗꯤ ꯊꯣꯏꯅꯨ ꯆꯞ ꯆꯥꯅ ꯆꯤꯡꯅꯔꯦ, ꯃꯗꯨꯗꯤ ꯃꯄꯥꯟꯗ ꯂꯩꯔꯤꯁꯤ ꯄꯥꯏꯈꯣꯝꯕ ꯅꯠꯇ꯭ꯔꯦ ꯍꯥꯏꯕꯁꯦ꯫ ꯍꯦꯟꯅ ꯍꯦꯟꯅ ꯃꯔꯤꯛ ꯆꯨꯝꯅ ꯈꯪꯅꯅꯕꯒꯤꯗꯃꯛ ꯊꯣꯏꯅꯨ ꯋꯥꯍꯪ ꯃꯊꯪ ꯃꯊꯪ ꯍꯪꯖꯤꯜꯂꯛꯏ꯫ "ꯆꯠꯈ꯭ꯔꯣ ꯍꯥꯏꯕꯗꯤ ꯆꯠꯈ꯭ꯔꯣꯗꯅ꯫ ꯏꯁꯨ ꯏꯕꯦꯟ ꯏꯕꯥꯅꯤꯈꯛ ꯂꯩꯕꯁꯤꯗ ꯑꯅꯝ ꯀꯟꯒꯅꯨ꯫ ꯉꯁꯤꯒꯤꯗꯤ ꯌꯥꯔꯅꯤ꯫ ꯅꯪꯒꯤ ꯃꯇꯦꯡꯗꯣ ꯑꯩꯈꯣꯏ ꯄꯦꯟꯖꯔꯦ꯫ ꯍꯌꯦꯡ ꯑꯃꯨꯛ ꯉꯟꯇꯥ ꯑꯃꯨꯛ ꯂꯥꯛꯑꯣ꯫" ꯃꯇꯝ ꯑꯁꯤꯗꯗꯤ ꯃꯩ ꯍꯧꯕ ꯃꯈꯩ ꯁꯥꯎꯕꯒꯤ ꯃꯑꯣꯡꯗ, "ꯍꯅꯨꯕꯤ, ꯅꯁꯨ ꯅꯕꯦꯟꯒꯤ ꯈꯟꯕꯒꯤ ꯋꯥꯅꯤ꯫ ꯑꯩꯅ ꯍꯥꯏꯕ ꯌꯥꯎ, ꯅꯠꯇ꯭ꯔꯕꯗꯤ ꯊꯣꯡꯁꯤ ꯅꯝꯈꯥꯏꯔꯛꯀꯅꯤ꯫" ꯊꯣꯏꯅꯨꯁꯨ ꯃꯍꯥꯛꯀꯤ ꯄꯥꯎꯈꯨꯝ ꯑꯁꯤ ꯍꯦꯟꯅ ꯁꯥꯎꯅꯤꯡꯂꯛꯇꯨꯅ ꯃꯆꯤꯟꯕꯥꯟ ꯀꯥꯡꯈꯠꯂꯛꯂꯒ ꯑꯀꯟꯕ ꯋꯥꯅ ꯃꯈꯥ ꯇꯥꯔꯛꯏ, "ꯏꯁ, ꯅꯪꯅ ꯉꯝꯃꯒꯅ ꯊꯣꯡꯗꯨ ꯅꯝꯈꯥꯏꯔꯛꯎ, ꯅꯔꯤꯜ ꯌꯦꯡꯒꯦ꯫" ꯑꯗꯨꯗꯒꯤ ꯃꯄꯥꯟꯗ ꯂꯩꯔꯤꯕ ꯑꯗꯨ ꯉꯔꯪ ꯉꯔꯪ ꯉꯪꯂꯒ ꯊꯣꯡ ꯑꯗꯨꯗ ꯁꯥꯐꯨ ꯀꯟꯅ ꯊꯤꯜꯂꯛꯏ꯫ ꯑꯗꯨꯕꯨ ꯆꯪꯕꯗꯤ ꯍꯦꯛ ꯉꯝꯗ꯭ꯔꯦ꯫ ꯇꯦꯛ ꯇꯧꯕ ꯃꯈꯩ ꯊꯣꯡꯗꯨ ꯅꯣꯝꯂꯁꯨ ꯀꯔꯤꯝꯇꯗꯤ ꯇꯧꯕ ꯉꯝꯗꯦ꯫ ꯃꯔꯝꯗꯤ ꯏꯃꯨꯡ ꯑꯁꯤ ꯂꯥꯏꯅꯤꯡꯊꯧ ꯏꯄꯥ ꯏꯕꯨꯡꯉꯣ ꯑꯃꯗꯤ ꯁꯅꯥꯃꯍꯤꯅ ꯆꯦꯠꯆꯦꯠ ꯆꯦꯠꯅ ꯀꯣꯜꯂꯤꯕꯅꯤꯅ꯫ ꯃꯗꯨ ꯉꯝꯗ꯭ꯔꯕꯗ ꯉꯔꯪ ꯉꯔꯪ ꯉꯪꯂꯒ ꯁꯥꯎꯗꯨꯅ ꯁꯨꯃꯥꯡꯂꯣꯝꯗ ꯄꯥꯏꯊꯣꯛꯈꯤꯕꯒꯤ ꯃꯑꯣꯡ ꯇꯧꯏ꯫ ꯉꯥꯏꯍꯥꯛ ꯃꯄꯥꯟꯂꯣꯝꯗ ꯀꯣꯏꯂꯥꯡ ꯂꯥꯡꯂꯝꯂꯒ ꯐꯈ꯭ꯔꯦ꯫ ꯑꯗꯨꯕꯨ ꯁꯣꯝꯗꯗꯤ ꯄꯦꯝꯆꯥ ꯀꯤꯕꯅ ꯂꯣꯏꯔꯦ꯫ ꯁꯣꯜꯂꯕ ꯑꯍꯜ ꯑꯗꯨꯁꯨ ꯃꯇꯥꯡ ꯑꯁꯤꯗꯗꯤ ꯃꯁꯨꯒꯤꯗꯃꯛꯇ ꯊꯧꯅꯥ ꯀꯌꯥ ꯐꯨꯗꯣꯔꯛꯇꯨꯅ ꯐꯖꯅ ꯍꯧꯒꯠ ꯀꯥꯡꯈꯠꯄ ꯉꯝꯕꯒꯤ ꯃꯑꯣꯡ ꯑꯣꯏꯔꯦ꯫ ꯃꯁꯨ ꯑꯗꯨꯕꯨꯁꯨ ꯆꯦꯠꯅ ꯃꯊꯥꯅꯨꯡꯗ ꯀꯣꯟꯁꯤꯟꯗꯨꯅ ꯊꯦꯝꯕꯤꯔꯤ꯫ ꯏꯀꯥꯟ ꯀꯥꯟꯅꯗꯅ ꯍꯟꯗꯛꯃꯨꯛꯁꯨ ꯊꯣꯡ ꯑꯗꯨ ꯊꯤꯜꯂꯛꯏ꯫ "ꯕꯦꯝꯆꯥ, ꯕꯣꯕꯣꯛ, ꯊꯣꯡꯁꯦ ꯑꯃꯨꯛꯇ ꯍꯥꯡꯉꯣ꯫" ꯕꯦꯝꯆꯥ ꯀꯞꯄꯝꯕꯗꯨ ꯆꯞ ꯂꯦꯞꯄꯤ꯫ ꯑꯗꯨꯒ ꯊꯣꯡ ꯑꯗꯨꯗ ꯑꯃꯨꯛ ꯌꯦꯡꯉꯤ꯫ ꯃꯕꯣꯛ ꯑꯗꯨꯁꯨ ꯊꯣꯡ ꯑꯗꯨꯗ ꯃꯨꯟꯅ ꯌꯦꯡꯗꯨꯅ ꯂꯩ꯫ ꯋꯥꯗꯤ ꯃꯆꯦꯠ ꯑꯃ ꯐꯥꯎꯕ ꯍꯥꯏꯗꯦ꯫ ꯑꯃꯨꯛꯀꯁꯨ ꯊꯣꯡ ꯑꯗꯨ ꯑꯅꯤꯔꯛ ꯑꯍꯨꯝꯂꯛ ꯊꯤꯜꯂꯛꯂꯒ ꯀꯧꯔꯛꯏ꯫ "ꯕꯣꯕꯣꯛ, ꯑꯩꯅ ꯀꯧꯔꯤꯁꯦ ꯇꯥꯗ꯭ꯔꯕꯣ? ꯑꯩ ꯄꯥꯏꯈꯣꯝꯕꯅꯦ꯫" ꯃꯃꯥꯡꯒꯤꯗꯨꯒ ꯆꯞ ꯃꯥꯟꯅꯖꯔꯕꯁꯨ ꯍꯟꯗꯛꯀꯤ ꯈꯣꯟꯖꯦꯜ ꯑꯃꯗꯤ ꯋꯥꯉꯥꯡꯒꯤ ꯃꯇꯧꯁꯤ ꯍꯥꯟꯅꯒꯤꯗꯨꯗꯤ ꯃꯥꯟꯗ꯭ꯔꯦ꯫ ꯈꯤꯇꯪ ꯁꯥꯐꯕꯗꯧꯅ ꯇꯧꯏ꯫ ꯊꯣꯏꯅꯨꯅ, "ꯀꯔꯤꯒꯤꯅꯣ ꯊꯦꯡꯉꯀꯥꯟꯁꯤꯗ ꯂꯥꯛꯏꯗꯤ? ꯑꯗꯨꯝ ꯌꯨꯝꯗ ꯄꯣꯊꯥꯕ ꯌꯥꯗ꯭ꯔꯥ?" "ꯏꯁ, ꯀꯥꯏꯗꯒꯤ, ꯀꯥꯏꯗꯒꯤ? ꯕꯣꯕꯣꯛ ꯍꯣꯏ ꯀꯤꯔꯝꯃꯅꯦꯅ ꯆꯦꯜꯂꯛꯏꯅꯦ꯫ ꯑꯩ ꯊꯦꯡꯉꯁꯨ ꯊꯦꯡꯅ꯫" ꯑꯁꯤꯒꯨꯝꯕ ꯃꯍꯧꯁꯥꯒꯤ ꯑꯣꯏꯕ ꯋꯥꯍꯩ ꯋꯥꯇꯥ ꯑꯃꯗꯤ ꯈꯣꯟꯖꯦꯜ ꯑꯁꯤꯗ ꯊꯣꯏꯅꯨ ꯄꯥꯏꯈꯣꯝꯕꯃꯛꯅꯤ ꯍꯥꯏꯕꯗꯨ ꯈꯪꯂꯦ꯫ ꯃꯁꯨ ꯑꯗꯨ ꯆꯦꯖꯦꯠꯅ ꯀꯣꯜꯂꯝꯕ ꯑꯗꯨ ꯇꯞꯅ ꯊꯥꯗꯣꯔꯛꯂꯦ꯫ ꯃꯕꯣꯛꯀꯤ ꯃꯇꯧ ꯑꯗꯨꯁꯨ ꯈꯪꯂꯗꯨꯅ ꯕꯦꯝꯆꯥ ꯃꯄꯤ ꯇꯩꯊꯣꯛ ꯇꯩꯊꯣꯛꯇꯨꯅ ꯊꯣꯡ ꯑꯗꯨꯕꯨ ꯍꯥꯡꯅꯅꯕ ꯆꯦꯟꯊꯣꯛꯏ꯫ ꯊꯣꯡ ꯍꯦꯛ ꯍꯥꯡꯕ ꯃꯇꯝꯗꯗꯤ ꯅꯣꯛꯃꯤ ꯅꯣꯛꯃꯤ ꯇꯧꯕ ꯃꯥꯏꯊꯣꯡꯗ ꯄꯥꯏꯈꯣꯝꯕ ꯂꯦꯞꯇꯨꯅ ꯂꯩꯔꯝꯃꯤ꯫ ꯃꯗꯨ ꯎꯕꯗ ꯕꯦꯝꯆꯥ ꯋꯥꯈꯜ ꯃꯀꯥ ꯂꯥꯝꯖꯩ꯫ ꯀꯤꯔꯝꯕ ꯄꯨꯝꯕ ꯐꯈ꯭ꯔꯦ꯫ ꯑꯗꯨꯒ ꯁꯣꯝꯗꯁꯨ ꯊꯣꯏꯅꯨ ꯈꯔ ꯁꯥꯐꯔꯦ ꯍꯥꯏꯕꯗꯨ ꯈꯪꯂꯦ꯫ ꯑꯗꯨꯕꯨ ꯏꯁꯣꯔꯒꯤ ꯅꯣꯡꯗꯝ ꯑꯉꯛꯄ ꯍꯥꯏꯕꯗꯨꯅꯤ꯫ ꯃꯤꯠꯃꯥꯡꯗ ꯅꯣꯛꯃꯤ ꯅꯣꯛꯃꯤ ꯂꯩꯔꯝꯕ ꯄꯥꯏꯈꯣꯝꯕ, ꯈꯨꯖꯤꯟ ꯑꯃꯨꯕ ꯄꯥꯟꯕ ꯑꯁꯥꯡꯕ ꯈꯨꯠꯁꯥ ꯈꯔꯅ ꯂꯦꯡꯕꯥꯟ ꯑꯅꯤꯃꯛꯇ ꯇꯥꯞ ꯄꯥꯏꯔꯛꯂꯒ ꯇꯨꯡꯂꯣꯝꯗ ꯈꯥꯡꯆꯤꯡ ꯆꯤꯡꯈ꯭ꯔꯦ꯫ ꯇꯧꯔꯤꯕ ꯃꯇꯧꯗꯨ ꯂꯦꯟꯇꯔꯟꯒꯤ ꯃꯩꯉꯥꯜꯗ ꯑꯣꯏꯕꯅꯤꯅ ꯈꯤꯇꯪ ꯂꯥꯞꯊꯣꯛꯈꯤꯕꯗ ꯀꯔꯤꯝꯇ ꯎꯈꯤꯗ꯭ꯔꯦ꯫ ꯄꯥꯏꯈꯣꯝꯕꯒꯤ ꯃꯆꯤꯜꯗꯁꯨ ꯀꯟꯅ ꯂꯥꯎꯔꯝꯕ ꯑꯗꯨꯗ ꯕꯦꯝꯆꯥꯗꯤ ꯂꯋꯥꯏ ꯂꯨꯇꯣꯟ ꯁꯥꯠꯈ꯭ꯔꯦ꯫ ꯈꯨꯗꯛ ꯑꯗꯨꯗ ꯁꯣꯟꯗꯨꯅ ꯇꯥꯗꯨꯅ ꯂꯩꯕ ꯌꯥꯗ꯭ꯔꯕꯤ ꯊꯣꯏꯅꯨ ꯐꯃꯨꯡ ꯑꯗꯨꯗꯒꯤ ꯌꯥꯝꯅ ꯋꯥꯅ ꯍꯧꯒꯠꯂꯛꯈꯤ꯫ ꯑꯗꯨꯒ ꯂꯦꯟꯇꯔꯟ ꯑꯗꯨ ꯄꯥꯏꯗꯨꯅ ꯁꯦꯛꯂꯤ ꯁꯦꯛꯂꯤ ꯆꯦꯟꯊꯣꯔꯛꯏ꯫ ꯃꯥꯡꯒꯣꯜ ꯑꯗꯨꯗ ꯍꯦꯛ ꯌꯧꯕ ꯃꯇꯝ ꯑꯗꯨꯗꯗꯤ ꯃꯁꯨ ꯃꯕꯦꯟ ꯑꯅꯤꯅ ꯎꯔꯦ꯫ ꯄꯥꯏꯈꯣꯝꯕꯒꯤ ꯍꯛꯆꯥꯡ ꯑꯗꯨ ꯁꯨꯃꯥꯡ ꯑꯗꯨꯗ ꯀꯣꯏꯄꯥꯏ ꯄꯥꯏꯗꯨꯅ ꯂꯩꯃꯥꯏꯗ ꯄꯣꯞ ꯄꯣꯞ ꯊꯣꯝꯖꯤꯜꯂꯤ꯫ ꯄꯥꯏꯈꯣꯝꯕ ꯑꯍꯥꯟꯕ ꯑꯃꯨꯛꯂꯛ ꯑꯅꯤꯔꯛ ꯇꯧꯕ ꯃꯇꯝꯗꯗꯤ ꯀꯞꯅ ꯀꯞꯅ ꯂꯥꯎꯔꯝꯕꯅꯤ꯫ ꯑꯗꯨꯕꯨ ꯃꯁꯤꯡ ꯌꯥꯝꯁꯤꯜꯂꯛꯄ ꯑꯗꯨꯗꯗꯤ ꯐꯗ꯭ꯔꯥꯛ ꯐꯗ꯭ꯔꯥꯛ ꯇꯥꯔꯒ ꯃꯈꯣꯜ ꯑꯃꯠꯇ ꯊꯣꯛꯂꯛꯈꯤꯗ꯭ꯔꯦ꯫ ꯇꯔꯨꯛ ꯇꯔꯦꯠꯂꯛ ꯂꯩꯃꯥꯏꯗ ꯍꯥꯏꯊꯔꯛꯂꯕ ꯃꯇꯨꯡꯗ ꯏꯀꯣꯟ ꯀꯣꯟꯅ ꯄꯨꯞ ꯂꯥꯎꯅ ꯊꯥꯗꯔꯛꯏ꯫ ꯃꯇꯝ ꯑꯗꯨꯗ ꯄꯦꯝꯆꯥ ꯆꯦꯟꯁꯤꯟꯗꯨꯅ ꯌꯦꯡꯉꯤ꯫ ꯄꯥꯏꯈꯣꯝꯕꯒꯤ ꯁꯛꯇꯝ ꯂꯧꯕ ꯌꯥꯗ꯭ꯔꯦ꯫ ꯍꯛꯆꯥꯡ ꯄꯨꯝꯕꯁꯨ ꯁꯔꯨ ꯑꯃꯠꯇ ꯌꯥꯎꯗꯕꯒ ꯄꯥꯡꯀꯛ ꯑꯣꯏꯈ꯭ꯔꯦ꯫ ꯇꯥꯏꯕꯪ ꯂꯤꯂꯥ ꯂꯣꯏꯔꯗꯨꯅ ꯃꯄꯨ ꯃꯥꯒꯤ ꯈꯨꯌꯥ ꯇꯥꯟꯈ꯭ꯔꯦ꯫ ꯑꯗꯨꯕꯨ ꯅꯥꯏꯇꯣꯝ ꯂꯩꯕ ꯃꯐꯝꯅꯤ꯫ ꯃꯤꯀꯞ ꯃꯤꯔꯥꯎꯈꯣꯜ ꯀꯅꯥꯅꯕꯨ ꯇꯥꯒꯅꯤ? ꯃꯁꯨ ꯃꯕꯦꯟ ꯈꯛꯁꯤ ꯅꯠꯇꯅ꯫ ꯁꯨꯃꯥꯡ ꯑꯗꯨꯒꯤ ꯑꯀꯣꯏꯕꯗ ꯁꯈꯤꯒꯤ ꯀꯤꯔꯕ ꯈꯣꯟꯖꯦꯜ ꯌꯥꯎꯕ ꯐꯠꯇ꯭ꯔꯕ ꯊꯋꯥꯏ ꯃꯌꯥꯝ ꯑꯗꯨ ꯏꯀꯣꯏ ꯀꯣꯏꯅ ꯄꯥꯏꯗꯨꯅ ꯂꯩꯔꯤ꯫ ꯃꯁꯛ ꯃꯑꯣꯡꯗꯤ ꯀꯔꯤꯝꯇ ꯎꯕ ꯅꯠꯇꯦ꯫ ꯎꯔꯤꯕ ꯍꯥꯏꯕꯕꯨ ꯂꯪꯇ꯭ꯔꯤꯛ ꯂꯪꯇ꯭ꯔꯤꯛ ꯂꯪꯕ ꯃꯃꯤꯠꯁꯤꯡ ꯑꯗꯨ ꯈꯛꯇꯅꯤ꯫ ꯑꯁꯨꯝꯅ ꯃꯈꯣꯜ ꯃꯌꯥꯝꯒꯤ ꯃꯔꯛꯇꯒꯤ ꯈꯔ ꯑꯃꯅ ꯊꯣꯏꯅꯨꯒꯤ ꯍꯛꯆꯥꯡꯗ ꯐꯥꯎꯗꯣꯛ ꯐꯥꯎꯖꯤꯟ ꯁꯥꯟꯅꯔꯤ꯫ ꯃꯇꯝ ꯑꯗꯨꯗ ꯊꯣꯏꯅꯨ ꯑꯅꯥꯕ ꯆꯩꯅꯥ ꯈꯥꯡꯂꯤ꯫ ꯊꯥꯜꯂꯤꯕ ꯂꯦꯟꯇꯔꯟ ꯑꯗꯨꯁꯨ ꯁꯥꯍꯨꯡ ꯀꯌꯥ ꯑꯗꯨꯅ ꯇꯨꯗꯨꯅ ꯀꯥꯏꯔꯦ꯫ ꯍꯩꯗꯣꯛꯂꯕ ꯀꯦꯔꯣꯁꯤꯟ ꯑꯗꯨꯗ ꯃꯩ ꯑꯗꯨꯗꯤ ꯀꯟꯅ ꯆꯥꯛꯂꯤ꯫ ꯑꯀꯣꯏꯕꯁꯤꯡꯒꯤ ꯃꯔꯛ ꯑꯗꯨꯗ ꯁꯈꯤꯒꯤ ꯑꯀꯤꯕ ꯈꯣꯟꯖꯦꯜ ꯑꯗꯨꯅ ꯑꯁꯨꯝꯅꯁꯨ ꯂꯥꯎꯔꯛꯂꯤ, "ꯆꯤꯛꯂꯕ ꯅꯥꯏꯇꯣꯝ ꯁꯥꯠꯂꯤꯕ ꯄꯥꯠ ꯑꯁꯤꯒꯤ ꯈꯥꯡꯄꯣꯛꯁꯪ ꯑꯁꯤ ꯉꯁꯤꯗꯤ ꯎꯠꯀꯤ ꯃꯄꯩꯅ ꯍꯦꯟꯅ ꯃꯃꯜ ꯂꯩꯈ꯭ꯔꯅꯤꯗꯣ꯫ ꯇꯔꯛ ꯇꯔꯛ ꯁꯥꯠꯆꯔꯤꯕ ꯂꯩꯔꯥꯡ ꯂꯩꯅꯥ ꯑꯅꯤꯁꯤꯁꯨ ꯉꯁꯤꯗꯤ ꯂꯩꯃꯟ ꯆꯜꯂꯅꯤꯗꯣ꯫ ꯍꯥ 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 ꯍꯥ꯫" ꯑꯁꯤ ꯍꯥꯏꯔꯒ ꯀꯣꯏꯆꯥꯏ ꯆꯥꯏꯅ ꯄꯥꯏꯔꯝꯕ ꯊꯋꯥꯏꯁꯤꯡ ꯑꯗꯨ ꯑꯃꯨꯛꯇꯗ ꯄꯨꯂꯞ ꯄꯨꯟꯁꯤꯟꯗꯨꯅ ꯊꯣꯏꯅꯨꯒꯤ ꯍꯛꯆꯥꯡꯗ ꯊꯣꯝꯖꯤꯜꯂꯛꯏ꯫ ꯑꯗꯨꯒ ꯃꯅꯨꯡꯗ ꯆꯪꯈ꯭ꯔꯦ꯫ ꯑꯗꯨꯕꯨ ꯂꯥꯟꯊꯦꯡꯅꯒꯅꯤ ꯍꯥꯏꯗꯨꯅ ꯁꯦꯝ ꯁꯥꯈ꯭ꯔꯕꯤ ꯊꯣꯏꯅꯨꯗꯤ ꯃꯈꯨꯠꯇ ꯁꯦꯝ ꯁꯥꯗꯨꯅ ꯌꯦꯞꯁꯤꯜꯂꯛꯈ꯭ꯔꯕ ꯊꯥꯡꯒꯣꯜ ꯑꯗꯨ ꯄꯥꯏꯔꯤ꯫ ꯑꯅꯥꯕ ꯑꯗꯨ ꯈꯥꯡꯅ ꯈꯥꯡꯅ ꯃꯆꯤꯟꯗ ꯃꯍꯥꯛꯀꯤ ꯍꯩꯖꯕ ꯂꯥꯏꯁꯣꯟ ꯄꯨꯝꯕ ꯁꯣꯜꯂꯛꯏ꯫ ꯃꯗꯨ ꯁꯣꯜꯂꯛꯄ ꯃꯇꯝ ꯑꯗꯨꯗꯗꯤ ꯊꯋꯥꯏꯁꯤꯡ ꯑꯗꯨ ꯊꯣꯏꯅꯨꯒꯤ ꯍꯛꯆꯥꯡ ꯂꯥꯟꯊꯣꯛꯂꯒ ꯄꯥꯏꯊꯣꯛꯄ ꯉꯝꯗ꯭ꯔꯦ꯫ ꯁꯥꯔꯪꯗ ꯎꯄꯥꯏ ꯂꯩꯇ꯭ꯔꯕ ꯅꯣꯡꯁꯥ ꯑꯃꯒꯨꯝ ꯉꯪꯂ ꯉꯪꯂꯒ ꯊꯣꯛꯀꯗꯕꯒꯤ ꯀꯟꯅ ꯍꯣꯠꯅꯔꯤ꯫ ꯏꯀꯨꯏ ꯀꯨꯏꯊꯗꯅ ꯃꯈꯨꯠꯇ ꯄꯥꯏꯔꯤꯕ ꯊꯥꯡꯒꯣꯜ ꯑꯗꯨꯅ ꯃꯁꯥ ꯃꯊꯟꯇ ꯃꯕꯨꯛ ꯑꯗꯨꯗ ꯊꯤꯟꯖꯤꯟꯈ꯭ꯔꯦ꯫ ꯃꯗꯨ ꯎꯕꯗ ꯄꯦꯝꯆꯥ ꯃꯀꯣꯛꯇꯩ ꯃꯈꯣꯡ ꯐꯥꯎ ꯇꯨ ꯆꯨꯡꯈꯤ꯫ ꯄꯨꯝꯅꯃꯛ ꯃꯥꯡꯕ ꯇꯥꯔꯦ ꯍꯥꯏꯗꯨꯅ ꯃꯕꯣꯛꯀꯤ ꯃꯅꯥꯛ ꯇꯝꯅ ꯆꯦꯟꯁꯤꯜꯂꯛꯏ꯫ ꯑꯗꯨꯒ ꯃꯕꯣꯛꯄꯨ ꯀꯣꯟꯒꯦ ꯇꯧꯏ꯫ ꯑꯗꯨꯕꯨ ꯃꯌꯥꯗꯒꯤ ꯏ ꯇꯞꯅ ꯇꯞꯅ ꯆꯦꯟꯊꯔꯛꯂꯕ ꯃꯕꯣꯛ ꯑꯗꯨꯅ ꯌꯥꯝꯅ ꯋꯥꯅ ꯑꯁꯨꯝꯅ ꯍꯥꯏꯔꯛꯏ, "ꯕꯣꯕꯣꯛꯀꯤ ꯊꯣꯏꯕꯤ, ꯏꯁꯨꯒꯤ ꯂꯥꯟꯖꯗ꯭ꯔꯕ ꯊꯋꯥꯏ, ꯀꯔꯤꯁꯨ ꯈꯪꯖꯗ꯭ꯔꯕ ꯊꯃꯣꯏ ꯑꯗꯨꯕꯨ ꯇꯥꯏꯕꯪꯒꯤ ꯑꯐ ꯐꯠꯇ ꯃꯈꯜ ꯁꯨꯅ ꯈꯪꯂꯕꯤ ꯅꯕꯣꯛ ꯑꯩꯅ ꯗꯁꯥ ꯄꯨꯝꯕꯗꯤ ꯉꯥꯛꯊꯣꯛꯄꯤꯕ ꯑꯣꯏꯅ ꯑꯩꯒꯤ ꯊꯋꯥꯏ ꯑꯁꯦ ꯃꯄꯨ ꯃꯉꯣꯟꯗ ꯀꯠꯆꯔꯒꯦꯗꯣ꯫" ꯑꯁꯤ ꯍꯥꯏꯔꯒ ꯑꯃꯨꯛꯁꯨ ꯂꯦꯞꯄ ꯂꯩꯇꯅ ꯂꯩꯃꯥꯏꯗ ꯆꯥꯛꯂꯤꯕ ꯂꯦꯟꯇꯔꯟ ꯑꯀꯥꯏꯕꯒꯤ ꯃꯩ ꯑꯗꯨ ꯃꯈꯨꯠꯅ ꯈꯣꯝꯖꯤꯟꯖꯗꯨꯅ ꯃꯁꯥ ꯃꯇꯣꯝꯇ ꯃꯩ ꯑꯃꯨꯛ ꯊꯥꯖꯤꯟꯖꯩ꯫ ꯃꯇꯝ ꯑꯗꯨꯗ ꯊꯣꯏꯅꯨ ꯅꯣꯛꯃꯤ ꯅꯣꯛꯃꯤ ꯆꯩꯅꯥ ꯑꯃ ꯐꯥꯎꯕꯒꯨꯝ ꯇꯧꯔꯤ꯫ ꯑꯗꯨꯕꯨ ꯃꯍꯥꯛꯀꯤ ꯃꯁꯥ ꯃꯅꯨꯡꯗꯒꯤ ꯊꯣꯛꯄ ꯉꯝꯗ꯭ꯔꯕ ꯁꯈꯤꯒꯤ ꯊꯋꯥꯏ ꯑꯃꯗꯤ ꯃꯍꯥꯛꯀꯤ ꯐꯠꯇ꯭ꯔꯕ ꯁꯦꯕꯣꯛꯁꯤꯡ ꯑꯗꯨꯗꯤ ꯀꯞꯄ ꯂꯥꯎꯕꯇꯅ ꯂꯣꯏꯔꯦ꯫ ꯉꯥꯏꯍꯥꯛ ꯑꯁꯨꯝꯅ ꯇꯧꯔꯝꯂꯒ ꯃꯩꯖꯥꯎ ꯑꯃ ꯕ꯭ꯔꯪ ꯂꯥꯎꯅ ꯈꯪꯍꯧ ꯍꯧꯔꯝꯂꯒ ꯃꯨꯠꯈ꯭ꯔꯦ꯫ ꯃꯇꯝ ꯑꯗꯨꯗꯗꯤ ꯃꯕꯣꯛꯀꯤ ꯃꯅꯥꯛꯇ ꯃꯁꯨ ꯅꯨꯄꯤꯗꯨ ꯆꯦꯟꯁꯤꯜꯂꯛꯏ꯫ ꯑꯗꯨꯒ ꯃꯕꯣꯛꯇꯨꯗ ꯄꯝꯈꯠꯇꯨꯅ ꯀꯣꯟꯖꯩ꯫ ꯃꯩ ꯑꯗꯨꯅ ꯆꯥꯛꯄꯗꯤ ꯊꯣꯏꯅꯨꯒꯤ ꯍꯛꯆꯥꯡ ꯅꯠꯇꯦ, ꯐꯠꯇ꯭ꯔꯕ ꯊꯋꯥꯏꯁꯤꯡ ꯑꯗꯨꯕꯨꯅꯤ꯫ ꯑꯗꯨꯕꯨ ꯊꯥꯡꯒꯣꯜ ꯑꯗꯨꯅ ꯂꯦꯡꯂꯤꯕꯗꯤ ꯊꯋꯥꯏꯁꯤꯡ ꯑꯃꯁꯨꯡ ꯊꯣꯏꯅꯨꯒꯤ ꯍꯛꯆꯥꯡꯗꯁꯨꯅꯤ꯫ ꯑꯁꯨꯝꯅ ꯊꯣꯏꯅꯨ ꯑꯃꯗꯤ ꯁꯈꯤꯒꯤ ꯊꯋꯥꯏ ꯇꯥꯏꯕꯪꯄꯥꯟ ꯊꯥꯗꯣꯛꯈ꯭ꯔꯦ꯫ ꯑꯁꯣꯝꯗ ꯁꯈꯤꯒꯤ ꯍꯛꯆꯥꯡ ꯂꯩꯔꯤꯕ ꯑꯗꯨꯁꯨ ꯊꯋꯥꯏꯅ ꯆꯠꯈ꯭ꯔꯕꯗ ꯀꯨꯆꯨ ꯇꯥꯏꯐꯦꯠ ꯇꯥꯅ ꯃꯨꯁꯤꯟꯗꯨꯅ ꯕꯣꯝ ꯂꯥꯎꯅ ꯇꯨꯈ꯭ꯔꯦ꯫ ꯁꯣꯝꯗꯅ ꯄꯦꯝꯆꯥ ꯃꯕꯣꯛ ꯑꯗꯨꯕꯨ ꯀꯣꯜꯂꯒ ꯀꯞꯂꯤ꯫ ꯁꯨꯃꯥꯡ ꯑꯗꯨꯒꯤ ꯅꯥꯀꯜꯗ ꯇꯥꯔꯤꯕ ꯀꯔꯤꯁꯨ ꯈꯪꯖꯗ꯭ꯔꯕ ꯄꯥꯏꯈꯣꯝꯕꯒꯤ ꯍꯛꯆꯥꯡ ꯑꯗꯨꯁꯨ ꯑꯃꯝꯕ ꯂꯛꯇ ꯀꯅꯥꯒꯤꯗꯃꯛꯅꯣ ꯍꯥꯏꯗꯨꯅ ꯍꯪꯕꯒꯨꯝ ꯇꯥꯗꯨꯅ ꯂꯩꯔꯦ꯫